Siroi Lily Festival ge Paulo Butchkiba Paumishin Tongba Garidage, Manipur Haiba Wahai Lautok Hanaba Central Force na Chatarakiba Tawong Adu Janing the Bafundutuna, Nongpok Sangmai, Shikong Bazada, Miyano Wakanum the Takray, Wakat from Aduga Marine Lenana. Koirom Chauba Kobe, made up by Bigi Luching Amana High, India Langaknam, Manipur Yam Ase, Sarang Manung the Namsinduna Tambaga Panka Ode, I could hug Mapung Fana, Fangan Gadabani Hainasu, Mahana Makatana Funduke. ꯑꯩꯈꯣꯏꯒꯤ ꯏꯔꯩꯄꯥꯛ ꯏꯔꯝꯗꯝꯒꯤ ꯃꯤꯡ ꯐꯥꯎꯕ ꯊꯦꯠꯂꯒ ꯆꯠꯄ ꯌꯥꯗꯕ ꯍꯥꯏꯕꯁꯦ ꯃꯅꯤꯄꯨꯔ ꯃꯤꯌꯥꯝꯒꯤ ꯍꯛ ꯃꯄꯤꯕꯅꯤ ꯃꯤꯑꯣꯏꯕꯒꯤ ꯄꯣꯛꯄꯗ ꯌꯥꯎꯖꯔꯛꯂꯕ ꯅꯤꯡꯇꯝꯕꯒꯤ ꯌꯨꯝꯐꯝ ꯐꯝꯐꯝ ꯊꯣꯛꯄ ꯍꯛꯁꯤꯡ ꯃꯄꯤꯕ ꯍꯥꯏꯕꯁꯦ ꯏꯟꯗꯤꯌꯥ ꯒꯣꯚꯔꯟꯃꯦꯟꯠꯅ ꯏꯟꯇꯔꯅꯦꯁꯅꯦꯜ ꯍ꯭ꯌꯨꯃꯦꯟ ꯔꯥꯏꯠ ꯈꯨꯗꯤꯡꯃꯛ ꯃꯄꯤꯕꯅꯤ ꯃꯅꯤꯄꯨꯔꯗ ꯁꯦꯟꯇ꯭ꯔꯦꯜ ꯐꯣꯔꯁ ꯍꯥꯏꯕ ꯑꯁꯤ ꯂꯩꯕ ꯌꯥꯔꯣꯏ ꯑꯩꯈꯣꯏꯒꯤ ꯍꯛ ꯅꯤꯡꯇꯝꯍꯟꯕꯤꯒꯗꯕꯅꯤ ꯏꯟꯗꯤꯌꯥ ꯂꯩꯉꯥꯛꯅ ꯃꯅꯤꯄꯨꯔ ꯑꯩꯈꯣꯏꯕꯨ ꯁꯔꯪ ꯃꯅꯨꯡꯗ ꯅꯝꯁꯤꯟꯗꯨꯅ ꯊꯝꯕꯤꯔꯦ ꯃꯅꯤꯄꯨꯔ ꯊꯥꯕ ꯌꯥꯔꯣꯏ ꯍꯥꯏꯕ ꯑꯁꯦ ꯀꯅꯥꯒꯤ ꯊꯧꯋꯤꯟꯁꯤꯟꯅꯅꯣ ꯍꯥꯏꯕ ꯃꯤꯌꯥꯝꯗ ꯃꯌꯦꯛ ꯁꯦꯡꯅ ꯏꯟꯗꯤꯌꯥ ꯂꯩꯉꯥꯛꯅ ꯈꯪꯍꯟꯒꯗꯕꯅꯤ ꯃꯁꯤꯒꯤ ꯃꯈꯥ ꯇꯥꯔꯛꯄꯗ ꯁꯤꯔꯣꯏ ꯂꯤꯂꯤ ꯐꯦꯁꯇꯤꯚꯦꯜ ꯐꯥꯎꯕ ꯆꯠꯄꯁꯤꯡꯗ ꯃꯈꯥ ꯇꯥꯅ ꯊꯣꯛꯍꯟꯅꯤꯡꯗꯕ ꯊꯧꯗꯣꯛ ꯊꯣꯛꯍꯟꯕꯤꯒꯅꯨ ꯀꯔꯤꯒꯨꯝꯕ ꯊꯣꯛꯂꯛꯄ ꯇꯥꯔꯒꯗꯤ ꯃꯁꯤꯒꯤ ꯑꯐ ꯐꯠꯇ ꯗꯥꯏꯇꯣ ꯈꯨꯗꯤꯡꯃꯛ ꯏꯟꯗꯤꯌꯥ ꯂꯩꯉꯥꯛꯅ ꯄꯨꯒꯗꯕꯅꯤ